ꯀꯨꯀꯤꯁꯤꯡꯒꯤ ꯄꯕ꯭ꯂꯤꯛ ꯀꯟꯁꯜꯇꯦꯁꯟ ꯄꯥꯡꯊꯣꯛꯇꯨꯅ ꯋꯥꯔꯦꯞ ꯀꯌꯥ ꯂꯧꯈ꯭ꯔꯦ꯫ ꯃꯅꯤꯄꯨꯔꯒꯤ ꯀꯨꯀꯤꯁꯤꯡ ꯁꯦꯟꯇꯔꯒꯤ ꯃꯈꯥꯗ ꯂꯩꯍꯟꯒꯗꯕꯅꯤ꯫ ITLF, Indigenous Tribal Leaders Forum, ITLFꯅ ꯁꯤꯟꯗꯨꯅ ꯆꯨꯔꯆꯥꯟꯄꯨꯔꯗ ꯃꯉꯥꯔꯛ ꯁꯨꯕ ꯄꯕ꯭ꯂꯤꯛ ꯀꯟꯁꯜꯇꯦꯁꯟ ꯄꯥꯡꯊꯣꯛꯇꯨꯅ ꯋꯥꯔꯦꯞ ꯀꯌꯥꯃꯔꯨꯝ ꯂꯧꯈ꯭ꯔꯦ꯫ ꯂꯣꯏꯅꯅ ꯃꯅꯤꯄꯨꯔꯒꯤ ꯀꯨꯀꯤꯁꯤꯡ ꯁ꯭ꯇꯦꯠ ꯂꯩꯉꯥꯛꯀꯤ ꯃꯍꯨꯠꯇ ꯁꯦꯟꯇꯔꯒꯤ ꯃꯈꯥꯗ ꯑꯣꯏꯅ ꯂꯩꯉꯥꯛ ꯂꯩꯍꯟꯒꯗꯕꯅꯤ ꯍꯥꯏꯅ ꯋꯥꯔꯦꯞ ꯂꯧꯈ꯭ꯔꯦ꯫ ꯃꯤꯐꯝ ꯑꯗꯨꯗ ꯂꯧꯈꯤꯕ ꯋꯥꯔꯦꯞꯅꯤ ꯍꯥꯏꯕ ITLFꯀꯤ ꯕꯦꯅꯔ ꯃꯈꯥꯗ ꯃꯣꯗꯔꯦꯇꯔ ꯂꯦꯠꯄꯨ ꯍꯥꯎꯀꯤꯞ ꯑꯃꯁꯨꯡ ꯊꯥꯡꯖꯃꯥꯡꯅ ꯈꯨꯠꯌꯦꯛ ꯄꯤꯗꯨꯅ ꯊꯥꯗꯣꯔꯛꯄ ꯆꯦꯔꯣꯜ ꯑꯃꯒꯤ ꯃꯇꯨꯡ ꯏꯟꯅ ꯉꯁꯤꯒꯤ ꯃꯤꯐꯝ ꯑꯗꯨꯗ ꯂꯦꯞꯈ꯭ꯔꯕ ꯋꯥꯐꯝꯁꯤꯡ ꯑꯗꯨꯗꯤ ꯍꯧꯖꯤꯛ ꯑꯣꯏꯔꯤꯕ ꯐꯤꯕꯝ ꯑꯁꯤꯗ ꯀꯨꯀꯤꯁꯤꯡꯒꯤ ꯇꯨꯡꯂꯝꯆꯠ ꯂꯦꯞꯅꯅꯕꯒꯤꯗꯃꯛ ꯃꯤꯖꯣꯔꯥꯝ ꯂꯩꯉꯥꯛꯇ ꯃꯇꯦꯡ ꯄꯥꯡꯕꯤꯅꯕ ꯇꯛꯁꯤꯟꯕ, ꯀꯨꯀꯤꯁꯤꯡꯕꯨ ꯇꯝꯊꯤꯅ ꯍꯥꯠꯄꯤꯕ, ꯆꯔꯆꯁꯤꯡ ꯃꯩ ꯊꯥꯕꯤꯕ ꯑꯃꯗꯤ ꯂꯟ ꯊꯨꯝ ꯀꯌꯥꯃꯔꯨꯝ ꯑꯃꯥꯡ ꯑꯇꯥ ꯊꯣꯛꯍꯟꯕꯇ ꯅꯠꯇꯅ ꯑꯔꯥꯝꯕꯥꯏ ꯇꯦꯡꯒꯣꯜꯒꯤ ꯃꯈꯥꯗ ꯋꯥꯁꯛ ꯂꯧꯈꯤꯕ ꯂꯩꯉꯥꯛ ꯑꯁꯤꯒꯤ ꯃꯈꯥꯗ ꯂꯩꯕ ꯌꯥꯔꯔꯣꯏ꯫ ꯃꯔꯝ ꯑꯁꯤꯅ ꯀꯨꯀꯤꯁꯤꯡꯕꯨ ꯗꯤꯜꯂꯤꯗꯒꯤ ꯍꯛꯊꯦꯡꯅꯅ ꯂꯩꯉꯥꯛꯀꯗꯕꯅꯤ ꯍꯥꯏꯕꯁꯤꯅꯤ꯫ ꯏꯟꯗꯤꯌꯥ ꯒꯚꯔꯟꯃꯦꯟꯠꯅ ꯏꯟꯗꯤꯌꯣ ꯃ꯭ꯌꯥꯟꯃꯥꯔ ꯉꯝꯈꯩꯗ ꯁꯝꯕꯜ ꯈꯥꯕ ꯑꯃꯁꯨꯡ ꯐ꯭ꯔꯤ ꯃꯨꯚꯃꯦꯟꯠ ꯔꯦꯖꯤꯝ ꯂꯧꯊꯣꯛꯄꯒꯤ ꯃꯥꯌꯣꯛꯇ ꯂꯦꯞꯄ, ꯃꯇꯝꯒꯤ ꯃꯇꯨꯡ ꯏꯟꯅ ꯃꯊꯧ ꯇꯥꯕ ꯈꯣꯡꯖꯪꯁꯤꯡ ꯆꯪꯁꯤꯟꯕꯒ ꯂꯣꯏꯅꯅ ITLFꯅ ꯂꯧꯔꯛꯄ ꯐꯤꯔꯦꯞ ꯑꯃꯗꯤ ꯄꯣꯂꯤꯁꯤꯁꯤꯡꯗ ꯄꯨꯟꯅ ꯁꯧꯒꯠꯃꯤꯟꯅꯕ ꯍꯥꯏꯕ ꯋꯥꯔꯦꯞꯁꯨ ꯂꯧꯈꯤ ꯍꯥꯏꯔꯤ꯫ ꯃꯁꯤꯗꯁꯨ ꯅꯠꯇꯅ ꯁꯁꯄꯦꯟꯁꯟ ꯑꯣꯐ ꯑꯣꯄꯔꯦꯁꯟꯁꯨ ꯈꯨꯠꯌꯦꯛ ꯄꯤꯅꯔꯤꯕ ꯀꯨꯀꯤ ꯂꯥꯜꯍꯧꯂꯨꯞꯁꯤꯡꯅ ꯃꯅꯤꯄꯨꯔꯒꯤ ꯉꯝꯈꯩ ꯀꯥꯏꯍꯟꯗꯅꯕꯒꯤ ꯃꯇꯥꯡꯗ ꯌꯥꯎꯁꯤꯜꯂꯣꯏꯗꯕꯅꯤ꯫ ꯂꯣꯏꯅꯅ ꯀꯨꯀꯤꯁꯤꯡꯒꯤ ꯂꯩꯉꯥꯛ ꯂꯩꯖꯕ ꯌꯨꯅꯤꯌꯟ ꯇꯦꯔꯤꯇꯣꯔꯤ ꯑꯃ ꯁꯦꯝꯕꯒꯤ ꯋꯥꯐꯝꯗ ꯑꯍꯦꯟꯕ ꯗꯤꯃꯥꯟ ꯇꯧꯒꯗꯕꯅꯤ ꯍꯥꯏꯔꯤ꯫ ꯃꯈꯥ ꯇꯥꯕ ꯄꯣꯂꯤꯇꯤꯀꯦꯜ ꯗꯤꯃꯥꯟꯁꯤꯡ ꯐꯪꯅꯅꯕ ꯈꯣꯡꯖꯪ ꯆꯪꯁꯤꯟꯅꯕꯒꯤꯗꯃꯛ ꯁꯨ ꯒ꯭ꯔꯨꯞꯁꯤꯡꯅ ꯖꯣ ꯌꯨꯅꯥꯏꯇꯦꯗꯀꯤ ꯃꯈꯥꯗ MLAꯁꯤꯡꯒ ꯀꯨꯞꯅ ꯈꯟꯅ ꯅꯩꯅꯒꯗꯕꯅꯤ꯫ ꯂꯣꯏꯅꯅ ꯀꯨꯀꯤꯁꯤꯡꯅ ꯇꯥꯜꯂꯤꯕ ꯗꯤꯃꯥꯟꯁꯤꯡ ꯑꯁꯤꯗ ꯏꯟꯗꯤꯌꯥ ꯒꯚꯔꯟꯃꯦꯟꯠꯀꯤ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯑꯣꯏꯅ ꯀꯔꯤ ꯀꯔꯤ ꯐꯤꯔꯦꯞ ꯂꯩꯔꯤꯕꯒꯦ ꯍꯥꯏꯕꯗꯨ ꯈꯪꯗꯣꯛꯅꯕ ꯁꯨ ꯒ꯭ꯔꯨꯞ, MLA ꯑꯃꯗꯤ CSOꯁꯤꯡꯅ ꯄꯨꯟꯅ ꯈꯨꯠꯌꯦꯛ ꯄꯤꯗꯨꯅ ꯇꯛꯁꯤꯟꯒꯗꯕꯅꯤ꯫ ꯂꯣꯏꯅꯅ ꯑꯩꯈꯣꯏꯕꯨ ꯇꯝꯊꯤꯅ ꯍꯥꯠꯄꯤꯕ ꯑꯔꯥꯝꯕꯥꯏ ꯇꯦꯡꯒꯣꯜꯒꯤ ꯃꯈꯥꯗ ꯋꯥꯁꯛ ꯂꯧꯈ꯭ꯔꯕ ꯃꯩꯇꯩ ꯒꯚꯔꯟꯃꯦꯟꯠ ꯑꯁꯤꯒꯤ ꯃꯈꯥꯗ ꯑꯩꯈꯣꯏꯒꯤ MLAꯁꯤꯡ ꯑꯁꯤꯅ ꯂꯩꯒꯗꯕ ꯅꯠꯇꯦ꯫ ꯃꯈꯣꯏ ꯈꯨꯗꯤꯡꯃꯛ ꯃꯤꯌꯥꯝꯒꯤ ꯑꯄꯥꯝꯕ ꯃꯇꯨꯡ ꯏꯟꯅ ꯊꯕꯛ ꯇꯧꯒꯗꯕꯅꯤ꯫ ꯇꯉꯥꯏ ꯐꯗ꯭ꯔꯕꯗꯤ ꯕꯤꯔꯦꯟꯅ ꯂꯨꯆꯤꯡꯕ ꯂꯩꯉꯥꯛ ꯑꯁꯤꯗꯒꯤ MLAꯁꯤꯡ ꯑꯁꯤ ꯔꯤꯖꯥꯏꯟ ꯇꯧꯊꯣꯛꯀꯗꯕꯅꯤ ꯍꯥꯏꯅꯁꯨ ꯋꯥꯔꯦꯞꯅꯈ꯭ꯔꯦ ꯍꯥꯏꯔꯤ꯫